ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯑꯅꯧꯕ ꯕ꯭ꯂꯣꯒ ꯑꯃ ꯃꯌꯥꯝꯗ ꯎꯠꯆꯒꯦ, ꯁꯦꯝꯖꯒꯦ꯫ ꯑꯩꯅ ꯌꯥꯝꯅ ꯌꯦꯡꯍꯟꯅꯤꯡꯕ ꯃꯐꯝ ꯑꯃ ꯂꯩꯌꯦꯕꯀꯣ, ꯑꯗꯨꯒꯤꯗꯣ ꯑꯩ ꯎꯠꯆꯔꯛꯀꯦ꯫ ꯃꯌꯥꯝꯅ ꯂꯣꯏꯕ ꯐꯥꯎꯕ ꯌꯦꯡꯕꯤꯌꯨ꯫ ꯑꯗꯨꯒ ꯑꯩ 50,000 ꯁꯕꯁꯀ꯭ꯔꯥꯏꯕꯔ ꯐꯪꯉꯦ꯫ ꯑꯗꯣ ꯑꯩ ꯑꯔꯤꯕ ꯑꯃꯁꯨꯡ ꯑꯅꯧꯕꯁꯤꯡ ꯊꯥꯒꯠꯆꯔꯤ꯫ ꯑꯗꯨꯒ ꯑꯩꯒꯤ ꯏꯃꯥꯟꯅꯕꯁꯤꯡꯁꯦ ꯑꯩꯅ 50,000 ꯁꯕꯁꯀ꯭ꯔꯥꯏꯕꯔ ꯁꯨꯕꯁꯤꯗ ꯑꯆꯥꯄꯣꯠ ꯈꯔ ꯄꯤꯖꯒꯦ ꯇꯧꯕꯅꯦꯕꯀꯣ, ꯑꯗꯨꯁꯨ KFCꯗ꯫ ꯑꯗꯣ KFCꯒꯨꯝꯕꯁꯦ ꯑꯩ ꯑꯁꯤꯗ ꯀꯃꯥꯏꯅ ꯂꯧꯒꯦꯗꯣ ꯑꯗꯨꯁꯨ ꯎꯠꯆꯔꯛꯀꯦꯕꯀꯣ꯫ ꯑꯗꯣ ꯃꯌꯥꯝ ꯂꯣꯏꯕ ꯐꯥꯎ ꯌꯦꯡꯕꯤꯌꯨ ꯚꯤꯗꯤꯑꯣꯁꯦ꯫ ꯑꯁꯤꯒꯤ ꯃꯣꯁꯛꯁꯦꯀꯣ, ꯑꯩꯈꯣꯏꯒꯤ ꯃꯨꯁꯂꯤꯝꯒꯤ ꯏꯆꯤꯜ ꯏꯅꯥꯎꯁꯤꯡꯒꯤ ꯂꯥꯏ ꯈꯣꯏꯔꯝꯐꯝꯅꯦꯕꯀꯣ꯫ ꯑꯗꯨꯒ ꯑꯁꯤꯁꯦ ꯑꯩꯈꯣꯏꯒꯤ ꯐ꯭ꯔꯥꯏꯗꯦ ꯅꯨꯃꯤꯠ ꯈꯛꯇꯗꯀꯣ, ꯁꯤꯗ ꯑꯩꯈꯣꯏꯒꯤ ꯀꯨꯔꯥꯟꯒꯨꯝꯕ ꯌꯣꯜꯂꯦꯕ꯫ ꯑꯗꯨꯁꯨ ꯑꯩ ꯃꯇꯥꯡ ꯆꯥꯕ ꯀꯥꯟꯗ ꯃꯨꯁꯂꯤꯝꯁꯤꯡꯒꯤ ꯏꯆꯤꯜ ꯏꯅꯥꯎꯁꯤꯡꯒꯤ ꯁꯦꯝꯖꯔꯛꯀꯦ ꯑꯃ꯫ ꯁꯤ ꯐꯗꯤ ꯐꯖꯕꯅꯦ꯫ ꯁꯤꯁꯦ ꯁꯨꯃꯥꯏꯅ ꯃꯐꯝ ꯑꯅꯤꯒꯨꯝꯕ ꯂꯩꯌꯦ ꯁꯨꯃꯥꯏꯅ ꯃꯣꯏꯒꯤ꯫ ꯑꯗꯣ ꯑꯩ ꯐ꯭ꯔꯥꯏꯗꯦꯗ ꯁꯦꯝꯖꯔꯛꯀꯦ꯫ ꯑꯗꯣ ꯑꯩꯅ ꯎꯠꯆꯗꯣꯔꯤꯕ ꯃꯐꯝꯗꯣ ꯁꯤꯗꯒꯤ ꯈꯔ ꯂꯥꯞꯄꯦꯕꯀꯣ꯫ ꯑꯗꯣ ꯈꯔ ꯆꯠꯂꯒ ꯑꯩ ꯂꯣꯏꯅ ꯎꯠꯆꯔꯛꯀꯦ꯫ ꯑꯩꯅ ꯌꯥꯝ ꯌꯦꯡꯍꯟꯅꯤꯡꯕ ꯍꯥꯏꯇꯥꯔꯦ ꯍꯧꯖꯤꯛꯀꯤ ꯃꯐꯝꯁꯦ꯫ ꯂꯩ ꯊꯥꯔꯤꯁꯦ ꯁꯤꯗ꯫ ꯑꯗꯣ ꯃꯣꯏ ꯑꯁꯣꯝꯒꯤ ꯃꯤꯈꯩꯅ ꯁꯤꯗ ꯂꯩ ꯀꯩꯀꯩ ꯊꯥꯕꯤꯔꯤꯅꯤ꯫ ꯍꯧꯖꯤꯛ ꯁꯝꯃꯔꯅꯤꯅꯀꯣ꯫ ꯑꯩꯅ ꯀꯪꯂꯩꯆꯥꯁꯤꯡꯗꯀꯣ ꯍꯧꯖꯤꯛꯀꯤ ꯃꯐꯝꯁꯦ ꯌꯥꯝꯅ ꯌꯦꯡꯍꯟꯅꯤꯡꯉꯤꯕ, ꯈꯪꯍꯟꯅꯤꯡꯉꯤꯕꯁꯦ, ꯃꯔꯝꯗꯤ ꯑꯩꯈꯣꯏꯒꯤ ꯁꯤꯇꯤ ꯑꯇꯣꯞꯄꯗ ꯑꯩꯈꯣꯏ ꯀꯪꯂꯩꯆꯥꯁꯤꯡꯅ ꯔꯁꯤꯌꯥꯗ ꯂꯥꯛꯑꯦ ꯈꯜꯂꯣꯕꯀꯣ, ꯑꯃ ꯁꯤꯇꯤ ꯑꯃ ꯍꯦꯛꯇ ꯑꯣꯏꯁꯅꯣꯕ, ꯍꯧꯖꯤꯛꯀꯤ ꯃꯐꯝꯁꯦ ꯁꯤꯒ ꯃꯥꯟꯅꯕ ꯃꯌꯥꯝ ꯂꯩꯔꯝꯒꯅꯦꯕ ꯁꯤꯇꯤ ꯈꯨꯗꯤꯡꯒꯤ꯫ ꯑꯩꯈꯣꯏꯒꯤ ꯂꯝꯕꯤꯁꯦ ꯆꯤꯟꯕꯅꯤꯅ ꯂꯝꯕꯤꯁꯦ ꯒꯥꯔꯤꯗꯤ ꯂꯣꯏꯅ ꯊꯧꯍꯜꯂꯦꯗꯅ꯫ ꯑꯗꯣ ꯍꯧꯖꯤꯛꯀꯤ ꯃꯐꯝ, ꯍꯥꯏꯔꯤꯕ ꯃꯐꯝꯁꯤꯗꯗꯤꯀꯣ ꯒꯥꯔꯤ ꯆꯪꯍꯜꯂꯔꯣꯏꯕ꯫ ꯑꯩꯈꯣꯏꯒꯤ ꯑꯋꯥꯕ ꯄꯣꯊꯥꯐꯝ ꯑꯣꯏꯕ ꯑꯩꯈꯣꯏꯒꯤ ꯂꯅꯥꯏꯒꯤ ꯇꯦꯛꯁꯤ ꯅꯠꯇ꯭ꯔꯒ ꯀꯥꯔ ꯑꯝꯇ ꯆꯪꯕ ꯌꯥꯔꯔꯣꯏꯕꯀꯣ꯫ ꯑꯣꯡꯂꯤ ꯑꯩꯈꯣꯏꯒꯤ ꯈꯣꯡ ꯂꯝꯕꯤ ꯈꯛꯇꯅꯦꯕ꯫ ꯑꯗꯨꯒ ꯅꯥꯀꯟ ꯅꯥꯀꯟꯗ ꯑꯆꯥꯄꯣꯠ ꯆꯥꯐꯝꯁꯨ ꯂꯩꯕ ꯃꯐꯝꯁꯦ ꯃꯤꯅ ꯌꯥꯝꯅ ꯄꯥꯝꯅꯕꯁꯨ ꯑꯣꯏꯌꯦꯕꯀꯣ꯫ ꯑꯗꯨꯒꯤ ꯃꯐꯝꯅꯦ꯫ ꯑꯁꯤ ꯀꯅꯥꯅꯣ? ꯂꯦꯅꯤꯟ꯫ ꯂꯦꯅꯤꯟꯅꯦ꯫ ꯂꯦꯅꯤꯟꯒꯤ ꯀꯩꯅꯣꯁꯨ ꯂꯩ꯫ ꯍꯧꯖꯤꯛ ꯃꯐꯝꯗꯤ ꯌꯧꯕꯨꯗꯤ ꯌꯧꯗꯣꯔꯦ, ꯈꯔ ꯋꯥꯠꯂꯤ ꯌꯧꯗꯧꯕ꯫ ꯑꯩꯈꯣꯏ ꯁꯤ ꯌꯧꯔꯦꯕꯀꯣ꯫ ꯁ꯭ꯋꯥꯏꯗ ꯑꯩꯈꯣꯏ ꯒꯥꯔꯤ ꯂꯣꯏꯅ ꯈꯥꯝꯅꯗꯣꯏꯅꯦꯕ꯫ ꯑꯗꯨꯒ ꯑꯁꯣꯝꯗꯅ ꯑꯁꯨꯃꯥꯏꯅ ꯂꯩꯔꯦ꯫ ꯁꯤꯗ ꯑꯩꯈꯣꯏꯒꯤ ꯁꯥꯏꯀꯜꯒꯨꯝꯕ ꯈꯤꯇꯪ ꯆꯪꯍꯜꯂꯅꯦꯕ꯫ ꯑꯗꯨꯒ ꯑꯩꯈꯣꯏ ꯃꯣꯏꯒꯤ ꯒꯚꯔꯟꯃꯦꯟꯒꯤ ꯇ꯭ꯔꯥꯝꯗꯣ, ꯑꯁꯤꯒꯤ ꯂꯝꯕꯤꯁꯤꯅ ꯑꯩꯈꯣꯏꯒꯤ ꯇ꯭ꯔꯦꯟ ꯗꯥꯔꯤ ꯁ꯭ꯇꯥꯏꯜꯁꯦ, ꯇ꯭ꯔꯥꯝ ꯊꯧꯐꯝꯅꯦꯕ꯫ ꯁꯤꯗ ꯑꯩꯈꯣꯏꯒꯤ ꯅꯥꯀꯟ ꯅꯥꯀꯟꯗ ꯑꯆꯥꯄꯣꯠ ꯆꯥꯐꯝ ꯂꯣꯏ ꯂꯩꯌꯦꯕꯀꯣ, ꯔꯦꯁꯇꯨꯔꯦꯟ, ꯑꯗꯒꯤ ꯄꯣꯁ ꯄꯣꯁ ꯇꯥꯕ ꯇꯥꯕ꯫ ꯑꯗꯨꯒ ꯃꯌꯥꯏꯗꯅ ꯀꯩꯅꯣ ꯂꯩꯔꯦ, ꯑꯩꯈꯣꯏꯒꯤ ꯃꯤ ꯃꯌꯥꯝ ꯐꯝꯅꯅꯕꯀꯣ, ꯅꯥꯀꯟꯗꯁꯨ ꯂꯩ꯫ ꯑꯗꯨꯒ ꯁꯤꯗ ꯈꯣꯡꯎꯞ ꯀꯔꯤ ꯀꯔꯥ ꯌꯣꯟꯕ ꯑꯩꯈꯣꯏꯒꯤ ꯁꯣꯔꯨꯝꯁꯨ ꯃꯌꯥꯝ ꯂꯩꯌꯦ ꯁꯤ ꯃꯐꯝꯁꯦ꯫ ꯑꯗꯨꯒ ꯀꯥꯔꯒꯨꯝꯕꯗꯤ ꯑꯝꯇ ꯊꯧꯖꯤꯟꯕ ꯌꯥꯔꯔꯣꯏ꯫ ꯁꯤ ꯃꯐꯝꯁꯦ ꯈꯣꯡ ꯂꯝꯕꯤ ꯈꯛꯇꯅꯦ꯫ ꯃꯃꯥꯡꯗ ꯀꯩꯅꯣꯝꯒꯤ ꯇꯧꯗꯣꯔꯦ꯫ ꯑꯩꯈꯣꯏ ꯏꯀꯨꯕꯣꯛꯀꯤ ꯗꯨꯀꯥꯟ ꯍꯥꯏꯅ꯫ ꯃꯣꯏꯁꯦ ꯅꯥꯀꯟ ꯅꯥꯀꯟꯗ ꯀꯩꯅꯣ ꯇꯧꯔꯤꯁꯦ, ꯃꯣꯏ ꯂꯥꯏꯔꯤꯛꯀꯨꯝꯕ ꯐꯣꯡꯕꯩꯔ ꯈꯪꯗꯦ, ꯑꯗꯨꯒꯤ ꯑꯦꯗꯁ ꯑꯦꯗꯚꯔꯇꯥꯏꯁ ꯇꯧꯅꯕ ꯅꯝꯃꯤ, ꯃꯃꯥꯡꯗ ꯋꯥ ꯉꯥꯡꯍꯜꯂꯒ꯫ ꯑꯁꯤ ꯑꯁꯨꯝ ꯔꯁꯤꯌꯥꯗ ꯂꯥꯛꯄꯅ ꯁꯤꯒꯤ ꯃꯐꯝꯁꯦ ꯑꯗꯨꯝ ꯊꯦꯡꯅꯅꯦꯕ꯫ ꯑꯁꯤ ꯃꯐꯝꯁꯦ ꯌꯥꯝ ꯅꯨꯡꯉꯥꯏꯅꯤꯌꯦ꯫ ꯑꯗꯣ ꯅꯨꯃꯤꯗꯥꯡ ꯋꯥꯏꯔꯝꯗꯅ ꯍꯦꯟꯅ ꯐꯖꯩꯌꯦꯕꯀꯣ꯫ ꯑꯗꯨꯒ ꯅꯨꯃꯤꯗꯥꯡ ꯋꯥꯏꯔꯝ ꯅꯨꯡꯗꯥꯡꯗ ꯂꯥꯏꯠꯀꯥꯁꯦ ꯃꯆꯥ ꯃꯆꯥꯒ ꯊꯥꯜꯂꯒ ꯄꯣꯁ ꯌꯥꯝ ꯇꯥꯕ ꯃꯐꯝꯅꯦꯕꯀꯣ ꯁꯤꯁꯦ꯫ ꯑꯗꯨꯒ ꯁꯤꯒꯤ ꯃꯐꯝꯗ KFCꯁꯨ ꯂꯩꯌꯦꯕꯀꯣ, ꯃꯦꯛꯗꯤ, ꯃꯦꯛꯗꯣꯅꯥꯜꯁ꯫ ꯑꯗꯣ ꯑꯩꯅ ꯅꯍꯥꯟꯃꯨꯛ 5K, 6K ꯁꯨꯕꯩꯗꯁꯨ ꯑꯆꯥꯄꯣꯠ ꯑꯩꯅ ꯏꯃꯥꯟꯅꯕ ꯈꯔꯗ ꯄꯤꯖꯩꯌꯦꯕꯀꯣ꯫ ꯁꯨꯝ ꯑꯩꯅ ꯑꯇꯣꯞꯄꯗꯤ ꯇꯧꯕ ꯀꯩꯝ ꯉꯝꯖꯗ꯭ꯔꯦꯅ ꯑꯩꯒꯤ ꯁꯕꯁꯀ꯭ꯔꯥꯏꯕꯔꯁꯤꯡꯁꯦ꯫ ꯑꯗꯣ ꯑꯩ KFCꯗ ꯄꯤꯖꯒꯦ ꯇꯧꯕ꯫ ꯑꯇꯣꯞꯄ ꯔꯦꯁꯇꯨꯔꯦꯟ, ꯀꯦꯐꯦꯒꯨꯝꯕꯗꯣ, ꯑꯗꯨꯗꯣ ꯂꯛꯖꯔꯤꯁꯨ ꯑꯣꯏꯔꯦ, ꯑꯗꯨꯒꯤ ꯄꯩꯁꯥꯁꯨ ꯌꯥꯝ ꯇꯥꯡꯉꯦꯕ꯫ ꯑꯗꯣ KFCꯒꯨꯝꯕ, ꯃꯦꯛꯗꯤꯒꯨꯝꯕꯗꯤ ꯈꯔ ꯅꯣꯔꯃꯦꯜꯅꯤꯅ, ꯑꯗꯨꯒꯤ꯫ ꯑꯁꯤꯁꯤꯅꯦ ꯃꯌꯥꯝ, ꯇ꯭ꯔꯥꯝꯁꯦ, ꯃꯣꯏ ꯏꯂꯦꯛꯇ꯭ꯔꯤꯛꯇ ꯆꯦꯟꯕꯤꯗꯣ꯫ ꯑꯗꯣ ꯃꯌꯥꯝꯕꯨꯗꯤ ꯈꯪꯉꯝꯅꯤꯗ, ꯑꯩꯅ ꯁꯨꯝ ꯎꯠꯆꯕꯅꯤꯗ, ꯃꯌꯥꯝ ꯚꯥꯞ ꯇꯥꯅꯕꯅꯦꯅ, ꯌꯦꯡꯕ ꯅꯨꯡꯉꯥꯏꯅꯕꯅꯦꯅ꯫ ꯇ꯭ꯔꯥꯝ ꯆꯠꯈ꯭ꯔꯦ꯫ ꯑꯗꯨꯒ ꯄ꯭ꯔꯇꯤꯛ, ꯑꯔꯁꯠ, ꯁꯃꯔꯖꯤꯠ, ꯃꯣꯏꯁꯤ ꯄꯥꯔꯛꯅꯦ꯫ ꯑꯁꯤꯁꯤꯅ ꯁꯨꯃꯥꯏꯅ ꯑꯩꯈꯣꯏꯒꯤ ꯏꯁꯇ꯭ꯔꯦꯠꯇ ꯄꯥꯔꯛꯁꯦ ꯊꯝꯕꯤꯕ ꯁꯨꯃꯥꯏꯅ꯫ ꯃꯤ ꯃꯌꯥꯝ ꯃꯌꯥꯝ ꯄꯣꯊꯥꯅꯕ, ꯅꯥꯀꯟ ꯅꯥꯀꯟꯗ ꯑꯆꯥꯄꯣꯠꯀ ꯌꯣꯟꯕꯤ ꯁꯤꯗꯤ꯫ ꯂꯥꯏꯔꯤꯛ ꯍꯩꯕꯤ ꯏꯆꯦ ꯏꯆꯟ ꯃꯌꯥꯝ ꯂꯩꯕ ꯃꯐꯝꯅꯤꯗ꯫ ꯑꯩꯅ ꯍꯧꯖꯤꯛ ꯂꯩꯔꯤꯕ ꯁꯤꯇꯤꯁꯦ ꯕ꯭ꯂꯥꯗꯤꯀꯞꯀꯥꯁ ꯀꯧꯋꯦꯕꯀꯣ꯫ ꯁꯤꯒꯤ ꯁꯤꯇꯤꯗ ꯑꯩꯈꯣꯏꯒꯤ ꯇ꯭ꯔꯥꯝ ꯆꯦꯜꯂꯤꯕ ꯇ꯭ꯔꯥꯝꯁꯦ 1904ꯗꯒꯤ ꯆꯦꯜꯂꯦꯕꯀꯣ꯫ ꯑꯗꯨꯒ ꯃꯣꯏꯒꯤ ꯇ꯭ꯔꯣꯂꯤ ꯕꯁꯁꯦ ꯁꯤꯁꯤꯅ 1977꯫ ꯑꯗꯨꯒ ꯑꯩꯈꯣꯏꯒꯤ ꯊꯥꯏꯅꯒꯤ ꯀꯦꯟꯇꯔꯒ ꯍꯥꯏꯕꯗꯣ, ꯕꯁꯇꯤ ꯅꯠꯇꯕ ꯀꯦꯟꯇꯔ ꯃꯆꯥ ꯃꯆꯥꯗꯣ, ꯑꯗꯨꯗꯣ ꯑꯩꯈꯣꯏꯒꯤ ꯃꯣꯏꯒꯤ ꯃꯔꯣꯜꯗ ꯃꯁꯨꯔꯠꯀꯥꯔ ꯀꯧꯋꯦꯕꯀꯣ, ꯃꯁꯨꯔꯠꯀꯥꯅꯀꯣ꯫ ꯑꯗꯨꯒꯤ ꯒꯥꯔꯤꯗꯣ ꯆꯦꯜꯂꯦ꯫ ꯃꯣꯏꯒꯤ ꯇ꯭ꯔꯥꯟꯁꯄꯣꯔꯇꯦꯁꯟꯁꯦ, ꯕꯁ ꯅꯦꯠꯋꯥꯛ ꯍꯥꯏꯇꯥꯔꯦ꯫ ꯃꯌꯥꯝ, ꯑꯩ ꯚ꯭ꯌꯨꯗꯣ ꯁꯤꯗꯒꯤ ꯎꯠꯆꯔꯛꯀꯦꯕꯀꯣ꯫ ꯁꯤꯗ ꯄꯥꯔꯛꯁꯤꯗ ꯂꯩꯔꯦꯗꯅ, ꯑꯁꯤꯅꯦꯕ꯫ ꯁꯤꯁꯦ ꯇ꯭ꯔꯥꯝꯒꯤ ꯂꯝꯕꯤ ꯂꯩꯔꯦꯗꯅ, ꯁꯨꯃꯥꯏꯅ ꯂꯩꯌꯦꯕ꯫ ꯑꯗꯣ ꯁꯤ ꯑꯥꯕꯨꯛ ꯁꯥꯡꯉꯦꯕ ꯁꯨꯃꯥꯏꯅ ꯂꯩꯁꯦ꯫ ꯑꯗꯨꯒ ꯑꯁꯤꯁꯨ ꯃꯅꯤꯡꯒꯤꯗꯨꯁꯨꯀꯣ ꯑꯥꯕꯨꯛꯅꯦꯕ ꯁꯥꯡꯉꯤꯁꯦ꯫ ꯁꯤꯒꯤ ꯀꯣꯐꯤ ꯁꯣꯞꯁꯤ ꯌꯦꯡꯉꯨꯅꯦ, ꯑꯩꯈꯣꯏꯒꯤ ꯕꯁꯇꯅꯦ, ꯕꯁ ꯑꯁꯪꯕꯅꯦꯕ, ꯃꯃꯤꯡꯅ ꯒ꯭ꯔꯤꯟ ꯕꯁ꯫ ꯑꯩ ꯑꯣꯟꯊꯣꯛꯑꯒ ꯎꯠꯂꯛꯀꯦ꯫ ꯒ꯭ꯔꯤꯟ ꯕꯁ ꯀꯣꯐꯤ, ꯃꯣꯏꯁꯦ ꯒꯥꯔꯤ ꯃꯆꯥꯗ ꯀꯣꯐꯤ ꯑꯣꯏꯅ ꯁꯦꯝꯕꯗꯣ꯫ ꯑꯍꯨꯝ ꯍꯥꯞꯄ ꯌꯥꯏ, ꯊ꯭ꯔꯤ, ꯊ꯭ꯔꯤ꯫ ꯑꯣ, ꯊ꯭ꯔꯤ? ꯗ꯫ ꯀꯩꯅꯣ? ꯆꯤꯅꯤ ꯀꯌꯥ ꯍꯥꯞꯄꯅꯣ? ꯃꯣꯏꯒꯤ ꯃꯅꯨꯡꯒꯤ ꯁꯨꯝ ꯅꯥꯟꯗ꯭ꯔꯣ? ꯑꯁꯤ ꯁꯤꯒꯤ ꯃꯃꯥꯡꯁꯤꯗ ꯐꯝꯃꯤꯁꯦ ꯌꯦꯡꯉꯨ ꯃꯣꯏ꯫ ꯑꯗꯨꯒ ꯑꯁꯤꯁꯤꯁꯨ ꯂꯥꯏꯔꯤꯛ ꯇꯝꯕ ꯍꯧꯖꯤꯛ ꯊꯦꯡꯅꯕ꯫ ꯑꯗꯩꯁꯦ ꯀꯩꯅꯣꯗꯣ, ꯖꯄꯥꯅꯤꯁ ꯕꯥꯔ ꯔꯣꯅꯤꯟꯅꯦꯕꯀꯣ, ꯑꯃ ꯔꯣꯅꯤꯟ 47ꯗꯣ, ꯑꯗꯨꯒꯤ ꯐꯤꯂꯝꯗꯣ, ꯑꯗꯨꯒꯤ ꯃꯃꯤꯡꯗ ꯔꯣꯅꯤꯟ ꯑꯅ ꯊꯥꯕ ꯋꯥꯅꯤ꯫ ꯑꯁꯤꯗ ꯃꯃꯥꯡꯗ KFC ꯂꯩꯔꯦ ꯑꯥꯗ꯫ ꯑꯁꯤ KFCꯁꯦ ꯑꯆꯥꯄꯣꯠ ꯆꯥꯒꯦ ꯑꯁꯤꯗ꯫ ꯑꯩꯅ ꯐꯝꯃꯤꯕ ꯃꯐꯝꯁꯦ ꯑꯩꯈꯣꯏꯒꯤ KFCꯒꯤ ꯃꯐꯝꯅꯦꯕꯀꯣ꯫ ꯃꯣꯏꯒꯤ KFCꯁꯦ ꯁꯨꯃꯥꯏꯅ ꯃꯄꯥꯟꯗ ꯊꯝꯕꯤꯕꯀꯣ, ꯃꯅꯨꯡꯗꯁꯨ ꯐꯝꯕ ꯌꯥꯏꯑꯕ꯫ ꯑꯗꯣ ꯃꯣꯏ ꯁꯨꯃꯥꯏꯅ ꯃꯄꯥꯟ ꯊꯝꯃꯤꯁꯦ ꯑꯩꯈꯣꯏꯒꯤ ꯑꯁꯣꯝꯗ ꯇꯨꯔꯤꯁ ꯀꯔꯤ ꯀꯔꯥ ꯃꯤ ꯃꯌꯥꯝ ꯂꯥꯛꯇꯣꯏꯅꯦꯕ, ꯂꯝꯕꯤꯅꯤꯅꯀꯣ꯫ ꯑꯗꯨꯒ ꯅꯨꯡꯁꯤꯠꯀ ꯎ ꯁꯤꯠꯂꯒ ꯃꯌꯥꯝ ꯄꯤꯖꯕꯗꯣ ꯑꯩꯈꯣꯏꯒꯤ ꯄꯣꯊꯥꯕꯗ ꯌꯥꯝ ꯅꯨꯡꯉꯥꯏꯕ ꯃꯐꯝ ꯑꯣꯏꯌꯦꯕ꯫ ꯑꯗꯨꯗꯨꯅ ꯁꯨꯃꯥꯏꯅ KFCꯁꯦ ꯃꯤ ꯂꯣꯏꯅ ꯆꯪꯅꯩꯌꯦꯕ꯫ ꯑꯇꯣꯞ ꯑꯇꯣꯞꯄ ꯁꯤꯗ ꯃꯤ ꯃꯌꯥꯝ ꯂꯩꯌꯦꯕꯀꯣ, ꯑꯗꯨꯒ ꯔꯦꯁꯇꯨꯔꯦꯟꯠꯁꯨ ꯃꯌꯥꯝ ꯂꯩꯌꯦꯕ꯫ ꯁꯤ ꯃꯐꯝꯁꯦ ꯌꯥꯝ ꯅꯨꯡꯉꯥꯏ꯫ ꯑꯁꯤꯗ ꯄꯨꯔꯛꯑꯦ ꯑꯩꯈꯣꯏꯁꯦ꯫ ꯑꯩꯈꯣꯏꯅ ꯄꯨꯔꯛꯏꯁꯦ ꯆꯤꯛꯀꯟꯅꯦꯀꯣ꯫ ꯆꯤꯛꯀꯟ ꯄꯤꯁ 22 ꯍꯥꯟꯕꯤꯗꯣ ꯑꯩꯒ ꯁꯝꯃꯔꯁꯤ ꯈꯛꯇꯅꯦꯕ꯫ ꯃꯣꯏ ꯑꯅꯤꯗꯤ ꯆꯥꯔꯔꯣꯏꯕ꯫ ꯑꯗꯣ ꯃꯣꯏ 22 ꯅꯠꯇꯦ, 30ꯅꯤ꯫ 30ꯕ꯫ ꯑꯩꯈꯣꯏ ꯑꯅꯤ 15 15 ꯌꯥꯝ ꯆꯥꯏꯑꯕ ꯑꯩꯗꯣ꯫ ꯁꯤꯁꯤꯅ ꯕꯔꯒꯔ ꯑꯅꯤꯀꯣ꯫ ꯃꯣꯏꯗꯤ ꯚꯦꯖꯤꯇꯦꯕꯜꯅꯦꯕ, ꯑꯩ ꯏꯃꯥꯟꯅꯕ ꯑꯅꯤꯁꯦ꯫ ꯑꯗꯨꯒ ꯑꯂꯨꯒ, ꯑꯗꯨꯒ ꯃꯣꯏ ꯑꯅꯤꯒꯤ ꯀꯣꯛ, ꯑꯗꯨꯒ ꯑꯩꯈꯣꯏ ꯑꯅꯤꯒꯤꯅ ꯃꯣꯍꯤꯇꯣ꯫ Burger vegetarian. ꯃꯣꯏ KFCꯁꯦ ꯍꯥꯎꯋꯤ ꯍꯥꯎꯇꯦꯗꯣ ꯑꯩ ꯔꯤꯀꯃꯦꯟ ꯃꯆꯥ ꯑꯝꯇꯪ ꯍꯥꯏꯔꯛꯀꯦ꯫ ꯑꯗꯣ ꯑꯩꯈꯣꯏ ꯏꯟꯗꯤꯌꯥ, ꯗꯦꯜꯂꯤꯒꯤꯗꯤ ꯃꯣꯔꯣꯛꯀ ꯁꯥꯏꯅ, ꯑꯗꯒꯤ ꯇꯤꯜꯍꯧꯒ ꯍꯥꯞꯄꯅꯦꯕ꯫ ꯑꯗꯣ ꯁꯤꯗꯤ ꯃꯣꯔꯣꯛꯇꯤ ꯁꯥꯗ꯭ꯔꯦ, ꯌꯥꯝ ꯁ꯭ꯄꯥꯏꯁꯤꯗꯤ ꯌꯥꯝꯅ ꯌꯥꯎꯗꯦ, ꯌꯥꯝ ꯅꯣꯔꯃꯦꯜꯅꯤ꯫ ꯍꯥꯎꯋꯦ ꯑꯗꯨꯅꯤ ꯍꯥꯎꯕꯗꯤ꯫ ꯑꯗꯣ ꯑꯩꯈꯣꯏ ꯌꯨꯝꯗꯗꯤ ꯍꯦꯟꯅꯤ, ꯍꯥꯏꯗꯤ ꯑꯩꯈꯣꯏꯔꯣꯝꯗꯗꯤ ꯃꯣꯔꯣꯛꯀ ꯁꯥꯔꯒ ꯑꯃ ꯀꯩꯅꯣ ꯇꯧꯕꯅꯦꯕ꯫ ꯍꯥꯎꯗꯤ ꯍꯥꯎꯋꯦ꯫ ꯃꯌꯥꯝ ꯀꯣ, ꯑꯩꯈꯣꯏꯅ, ꯑꯩꯒ ꯁꯝꯃꯔꯁꯤꯒꯅ ꯁꯤꯒꯤ ꯆꯤꯛꯀꯟ ꯂꯦꯒꯁꯀ ꯋꯤꯡꯁꯀꯁꯦ 15 15ꯅꯦꯕ ꯆꯥꯗꯣꯏꯁꯦ, ꯈꯪꯕ꯭ꯔꯥ? ꯑꯗꯣ ꯌꯥꯝ ꯌꯥꯝ ꯌꯥꯝꯕ ꯃꯥꯟꯗ꯭ꯔꯥ? ꯑꯗꯣ ꯃꯣꯏ ꯂꯝꯗꯗꯤꯀꯣ, ꯅꯨꯄꯤꯅꯒ, ꯈꯪꯕ꯭ꯔꯥ, 14 15 ꯂꯧꯔ ꯆꯥꯏ, ꯃꯇꯣꯝꯗꯅ ꯃꯌꯥꯝ ꯃꯌꯥꯝ ꯆꯥꯅꯕꯅꯦ ꯃꯣꯏꯗꯤ꯫ ꯃꯣꯏꯗꯤ ꯁꯤ ꯆꯥꯔ ꯅꯨꯡꯗꯥꯡ ꯆꯥꯛ ꯆꯥꯗꯦꯅ, ꯁꯨꯃꯥꯏꯅ ꯆꯥꯈ꯭ꯔꯗꯤ꯫ ꯑꯩꯈꯣꯏꯗꯤ ꯁꯤ ꯆꯥ ꯂꯣꯏꯔ ꯑꯃꯨꯛ ꯅꯨꯡꯗꯥꯡ ꯑꯃꯨꯛ ꯆꯥꯛ ꯆꯥꯕꯤꯅꯦ, ꯑꯩꯈꯣꯏꯅ ꯑꯃꯨꯛ ꯃꯩꯇꯩꯅꯤꯅꯦꯀꯣ꯫ ꯑꯗꯣ ꯀꯩꯝꯇ ꯕꯤꯒ ꯗꯤꯜ ꯅꯠꯇꯦꯀꯣ, ꯂꯥꯟꯅ ꯈꯟꯕꯤꯅꯨꯀꯣ, ꯃꯌꯥꯝ ꯆꯥꯏ ꯀꯥꯏꯅ꯫ ꯃꯁꯥ ꯐꯕꯩꯅꯦ꯫ KFCꯗꯒꯤ ꯑꯆꯥꯄꯣꯠ ꯆꯥꯕ ꯂꯣꯏꯔꯦꯕꯀꯣ꯫ ꯑꯗꯣ ꯁꯝꯃꯔꯁꯤꯗꯣ ꯅꯣꯡꯃꯩ ꯀꯥꯞꯐꯝ ꯑꯃ ꯂꯩꯌꯦꯕ ꯁꯤꯗ꯫ ꯅꯣꯡꯃꯩ ꯍꯥꯏꯁꯦ ꯑꯣꯔꯤꯖꯤꯅꯦꯜ ꯅꯣꯡꯃꯩꯗꯤ ꯅꯠꯇꯦꯗ, ꯁꯨꯝ ꯈꯨꯠ ꯆꯨꯝꯕ, ꯁꯨꯝ ꯕꯤꯠꯀꯤ ꯁꯥꯟꯅꯕꯗꯣ, ꯑꯗꯨ ꯁꯥꯟꯅꯧꯁꯦ, ꯑꯗꯨꯒ ꯔꯨꯝꯗ ꯍꯜꯂꯒꯦ ꯇꯧꯕ꯫ ꯑꯗꯨꯒꯤ ꯑꯃꯨꯛ ꯂꯥꯛꯏꯌꯦ꯫ ꯅꯣꯡꯃꯩ ꯀꯥꯞꯐꯝꯗꯨꯒꯤ ꯂꯝꯕꯤꯅꯦ ꯍꯧꯖꯤꯛ ꯂꯥꯛꯏꯁꯦ꯫ ꯃꯤ ꯅꯝꯃ ꯅꯝꯃ ꯂꯥꯛꯑꯒꯦ꯫ ꯃꯣꯏ ꯅꯨꯡꯁꯤꯅꯕ ꯑꯅꯤ ꯂꯥꯛꯄ ꯃꯥꯜꯂꯦ꯫ ꯅꯨꯡꯁꯤꯅꯕ ꯑꯗꯨꯝ ꯃꯥꯜꯂꯤ ꯍꯥ, ꯃꯣꯏ ꯁꯨꯃꯥꯏꯅ ꯂꯥꯛꯄꯁꯦ꯫ ꯁꯦꯁ, ꯊꯤ ꯅꯨꯡꯁꯤꯁꯦ ꯑꯉꯥꯡꯁꯦ꯫ ꯁ꯭ꯋꯥꯏꯗ ꯀꯥꯔ ꯈꯥꯝꯃꯅꯦꯕ, ꯑꯗꯣ ꯈꯣꯡꯅ ꯆꯠꯍꯟꯗꯣꯏꯅꯦꯕ꯫ ꯑꯁꯣꯝꯒꯤ ꯂꯝꯕꯤꯁꯦ ꯑꯅꯤ ꯑꯍꯨꯝ ꯐꯥꯡꯉꯦꯕꯀꯣ, ꯁꯣꯝꯒꯤꯅ ꯁ꯭ꯋꯥꯏꯗ꯫ ꯑꯁꯤꯗ ꯂꯩꯔꯦ ꯅꯣꯡꯃꯩ ꯀꯥꯞꯐꯝꯗꯣ꯫ ꯈꯤꯇꯪꯗꯤ ꯋꯥꯠꯂꯤ ꯃꯥꯅ ꯁ꯭ꯋꯥꯏꯗꯒꯤ ꯍꯧꯕ꯫ ꯅꯣꯡꯃꯩ ꯀꯥꯞꯇꯣꯔꯦ꯫ ꯁꯦꯁ, ꯄꯥꯜꯂꯤꯅꯦ꯫ ꯁꯦꯁ, ꯌꯥꯝ ꯍꯩꯕ ꯅꯍꯥꯅꯤꯅꯦ ꯃꯥꯁꯦ, ꯍꯥ? ꯑꯦ, ꯑꯁꯤꯒꯤ ꯏꯆꯟꯁꯤꯁꯨ ꯃꯥꯒꯤ ꯂꯨꯛꯁꯦ ꯊꯣꯝꯗꯠꯂꯦ, ꯀꯟ ꯉꯝꯗ꯭ꯔꯦ꯫ ꯐꯖꯔꯦ ꯁꯤꯁꯨ꯫ ꯅꯣꯡꯃꯩꯁꯤꯁꯨ ꯀꯥꯞꯄ ꯄꯪꯄꯥꯟꯗ ꯄꯥꯜꯂꯤ꯫ ꯁꯃꯁꯤ ꯅꯪ ꯗꯥꯎ ꯌꯥꯏ, ꯅꯨꯄꯤꯁꯤ ꯃꯃꯥꯡꯗ ꯑꯀꯥꯞ ꯈꯨꯗꯤꯡ ꯄꯥꯜꯂꯦꯕ꯫ ꯀꯩꯅꯣ ꯅꯣꯡꯃꯩ ꯀꯥꯞꯄꯕꯨ? ꯅꯨꯄꯤꯗ ꯊꯤ ꯏꯝꯄ꯭ꯔꯦꯁ ꯑꯣꯏꯈ꯭ꯔꯅꯦꯕ꯫ ꯏꯁ, ꯄꯥꯜꯂꯦ ꯍꯥꯏꯕ ꯑꯗꯨꯝ꯫ ꯑꯗꯨꯅ ꯄꯥꯟꯈ꯭ꯔꯦ꯫ ꯄꯥꯟꯈ꯭ꯔꯦ ꯑꯃꯨꯛ꯫ ꯅꯨꯄꯤꯁꯦ ꯑꯗꯨꯝ ꯌꯦꯡꯖꯩꯁꯤꯗꯤ꯫ ꯁꯤ ꯃꯥ ꯅꯣꯛꯐꯦꯠ ꯇꯧꯔ ꯌꯦꯡꯖꯩꯁꯦ꯫ ꯁꯦꯁ꯫ ꯅꯨꯡꯉꯥꯏꯇꯦ꯫ ꯍꯥꯏꯗꯤ ꯍꯥꯏꯗꯦ ꯑꯩ ꯅꯨꯡꯉꯥꯏꯇꯕꯁꯦ꯫ ꯁꯦꯁ꯫ ꯁꯃꯔꯁꯦ ꯂꯨꯄꯥ 50 ꯄꯤꯕꯤꯔꯝꯃꯤ꯫ ꯐꯣꯇꯣ ꯀꯥꯞꯅꯔꯤ ꯏꯆꯤꯟ ꯏꯅꯥꯎꯁꯤꯡ꯫ ꯀꯥꯞꯄꯣ, ꯀꯥꯞꯄꯣ꯫ ꯑꯣꯆꯤꯟ ꯈꯔ ꯁꯤꯕꯤꯌꯥ꯫ ꯇꯥꯕꯤꯕ ꯅꯠꯇꯦ꯫ ꯁꯤ ꯌꯥꯝ ꯄꯥꯝꯃꯦ, ꯑꯔꯁꯠꯅ꯫ ꯑꯗꯣ ꯑꯩ ꯁꯨꯃꯥꯏꯅ ꯄꯨꯂꯞ ꯎꯠꯆꯔꯒꯦ ꯅꯥꯟꯅ꯫ ꯄꯨꯂꯞꯁꯦ ꯁꯨꯝ ꯌꯦꯡꯉꯣ ꯃꯌꯥꯝ꯫ ꯐꯖꯕ ꯈꯛꯇꯪ ꯈꯜꯂ ꯎꯠꯂꯛꯀꯦꯗ꯫ ꯑꯥꯗ ꯁꯝꯃꯔꯁꯤꯅ ꯌꯦꯡꯉꯤꯁꯦ꯫ ꯑꯁꯤ ꯑꯣꯏꯅ ꯎꯠꯂꯛꯀꯦ꯫ ꯁꯤꯁꯤ ꯄꯦꯟꯇꯤꯡ ꯄꯥꯝꯖꯕ, ꯑꯥꯔꯠ ꯌꯥꯝ ꯄꯥꯝꯖꯕ ꯑꯩꯈꯣꯏ ꯏꯆꯤꯟ ꯏꯅꯥꯎꯁꯤꯡ ꯌꯥꯝ ꯅꯨꯡꯉꯥꯏꯅꯤ꯫ ꯃꯣꯏꯁꯦ ꯌꯣꯟꯗꯤ ꯌꯣꯜꯂꯤ ꯉꯥꯛꯇꯅꯤ꯫ ꯁꯝꯃꯔꯁꯤꯅ ꯌꯦꯡꯉꯤꯁꯦ꯫ ꯀꯦꯠ ꯋꯤꯟꯁꯂꯦꯠꯅꯦꯕ꯫ ꯀꯦꯠ ꯋꯤꯟꯁꯂꯦꯠꯅꯤ꯫ ꯅꯥꯜꯂꯦ ꯀꯩꯅꯣ꯫ ꯀꯦꯠ ꯋꯤꯁꯀꯤꯅꯦ, ꯁꯣꯏꯔꯦ꯫ ꯀꯦꯠ ꯋꯤꯁꯀꯤ꯫ ꯑꯁꯤꯁꯨ ꯐꯖꯩ꯫ ꯚꯥꯏ, ꯁꯤ ꯇꯥꯡꯉꯝꯅꯤ꯫ How much this one? ꯍꯥ ꯚꯥꯏ? ꯑꯁ, ꯁꯝꯖꯤꯌꯥ? ꯑꯁꯤ ꯂꯨꯄꯥ ꯀꯌꯥ ꯄꯤꯔꯝꯅꯤ? ꯈꯪꯗꯦ, ꯍꯪꯒꯗꯕꯅꯤ꯫ ꯑꯗ ꯅꯨꯄꯤ ꯂꯩꯒ ꯇꯧꯔꯒ ꯀꯣꯠꯀ ꯄꯥꯏꯔ ꯂꯥꯛꯏꯁꯦ꯫ ꯂꯨꯍꯣꯡ ꯈꯣꯡꯗꯣꯡꯕ ꯂꯩꯕ꯭ꯔꯥ ꯈꯪꯗꯦꯗ꯫ ꯑꯩꯅ ꯂꯩꯔꯤꯕ ꯁꯤꯇꯤꯁꯤꯒꯤ ꯃꯇꯥꯡꯗ ꯑꯩꯅ ꯈꯔ ꯁꯦꯝꯖꯕꯁꯦ ꯃꯌꯥꯝꯅ ꯌꯦꯡꯕꯤꯕꯒꯤ ꯂꯣꯏꯕ ꯐꯥꯎꯕ ꯊꯥꯒꯠꯆꯔꯤ꯫ ꯑꯗꯨꯒ ꯑꯩꯒꯤ 50,000 ꯁꯕꯁꯀ꯭ꯔꯥꯏꯕꯔꯁꯨ ꯁꯨꯕꯒꯤ ꯑꯩ ꯃꯌꯥꯝꯗ ꯏꯀꯥꯏ ꯌꯥꯝꯅ ꯅꯣꯂꯨꯛꯆꯔꯤ, ꯏꯀꯥꯏ ꯍꯪꯒꯣꯏꯅ ꯍꯥꯏꯖꯔꯤ꯫ ꯌꯥꯝꯅ ꯊꯥꯒꯠꯆꯔꯤ꯫ ꯃꯇꯨꯡꯗꯁꯨ ꯑꯗꯨꯝ ꯇꯧꯕꯤꯔꯛꯑꯣ ꯁꯕꯁꯀ꯭ꯔꯥꯏꯕ꯫ ꯑꯗꯣ ꯑꯩ ꯌꯥꯝ ꯍꯩꯗꯅ ꯈꯣꯠꯇꯅ ꯇꯧꯕꯁꯨ ꯅꯠꯇꯦ꯫ ꯑꯗꯣ ꯃꯌꯥꯝ ꯅꯨꯡꯁꯤꯕꯤꯔꯒ ꯃꯤ 50,000ꯒ ꯐꯪꯕꯁꯦ ꯑꯩ ꯌꯥꯝꯅ ꯉꯛꯑꯦ꯫ ꯑꯩ ꯀꯩꯁꯨ ꯑꯦꯛꯁꯄꯦꯛ ꯇꯧꯗꯦꯕ꯫ ꯑꯩꯗꯤ ꯑꯩꯅ ꯚꯤꯗꯤꯑꯣ ꯁꯦꯝꯕ ꯄꯥꯝꯖꯕꯩ ꯁꯨꯝ ꯁꯦꯝꯃꯒ ꯊꯥꯒꯠꯆꯒꯦ ꯈꯟꯖꯕꯅꯦꯕ꯫ ꯑꯗꯣ ꯃꯤꯅ ꯃꯌꯥꯝꯅꯁꯨ ꯇꯧꯕꯤꯔꯦ꯫ ꯑꯗꯣ ꯃꯇꯨꯡꯗꯁꯨ ꯃꯌꯥꯝ ꯇꯧꯕꯤꯔꯣ꯫ ꯑꯩꯗꯣ ꯑꯩ ꯌꯨꯝ ꯊꯣꯛꯄꯒꯤ ꯃꯔꯥꯡ ꯃꯔꯥꯡ ꯇꯧꯕꯅꯤꯅ ꯒꯤꯐ ꯑꯋꯦꯒꯨꯝꯕꯗꯤ ꯑꯩ ꯂꯩꯖꯗ꯭ꯔꯦ ꯑꯩꯒꯤ ꯄ꯭ꯂꯥꯟꯗ꯫ ꯌꯨꯝ ꯊꯣꯛꯂꯒ ꯑꯩ ꯃꯇꯝꯗꯨꯗ ꯐꯖꯅ ꯑꯣꯏꯅ ꯇꯧꯔꯒꯦꯅꯁꯨ ꯈꯟꯕ ꯂꯩꯖꯩ꯫ ꯑꯗꯣ ꯑꯩꯅ ꯍꯧꯖꯤꯛ ꯂꯩꯔꯤꯕ ꯂꯝꯁꯦ, ꯁꯤꯗ ꯂꯩꯔꯤꯁꯦ ꯑꯩꯈꯣꯏꯒꯤ ꯔꯁꯤꯌꯥꯟ ꯂꯩ, ꯑꯗꯨꯒ ꯑꯣꯁꯦꯇꯤꯌꯥꯟ ꯂꯩ, ꯑꯗꯨꯒ ꯖꯣꯔꯖꯤꯌꯥꯟꯒꯤ ꯀꯥꯡꯕꯨ ꯂꯩ, ꯑꯗꯨꯒ ꯖꯔꯃꯅꯤ ꯃꯆꯥꯁꯨ ꯂꯩ, ꯑꯗꯨꯒ ꯃꯨꯁꯂꯤꯝ ꯀꯝꯃꯨꯅꯤꯇꯤꯗ ꯃꯨꯁꯂꯤꯝ, ꯑꯗꯒꯤ ꯇ꯭ꯔꯥꯏꯕꯦꯜ, ꯑꯗꯨꯒꯤ ꯍꯤꯟꯗꯨ, ꯏꯟꯗꯤꯌꯟ ꯂꯩ, ꯑꯗꯨꯒ ꯃꯤꯇꯩꯁꯨ ꯂꯩ, ꯑꯩꯒ ꯁꯃꯔꯖꯤꯠꯀ꯫ ꯕꯥꯏ꯫